ꯔꯣꯠ ꯖꯇ꯭ꯔꯥ ꯑꯍꯥꯟꯕ ꯂꯥꯛꯄꯁꯤꯗ ꯏꯆꯤꯟꯅꯥꯎ ꯃꯌꯥꯝ ꯄꯨꯝꯅꯃꯛ ꯅꯥꯗꯕ ꯌꯦꯛꯇꯕ ꯁꯤꯆꯒꯅꯥꯊ ꯄ꯭ꯔꯚꯨꯅ ꯊꯧꯖꯥꯟꯕꯤꯕ ꯑꯣꯏꯔꯁꯅꯨ꯫ ꯏꯆꯤꯟꯅꯥꯎ ꯃꯌꯥꯝ ꯄꯨꯝꯅꯃꯛꯄꯨ ꯈꯨꯔꯨꯝꯖꯔꯤ꯫ ꯉꯁꯤꯁꯦ ꯑꯩꯒꯤ ꯑꯦꯜꯕꯤ ꯄꯨꯗꯨꯅ ꯂꯥꯛꯆꯔꯦ, ꯃꯌꯥꯝ ꯁꯔꯨꯛ ꯌꯥꯃꯤꯟꯅꯁꯤ꯫ ꯑꯗꯣ ꯉꯁꯤꯗꯤ ꯀꯥꯡ ꯅꯨꯃꯤꯠꯅꯤꯅ ꯏꯆꯤꯟꯅꯥꯎ ꯃꯌꯥꯝ ꯂꯣꯏꯅ ꯀꯥꯡ ꯆꯠꯅꯔꯝꯃꯅꯤ꯫ ꯑꯩꯗꯤ ꯍꯛꯆꯥꯡꯁꯦ ꯅꯨꯡꯉꯥꯏꯇꯕꯅꯤꯅ ꯆꯠꯇ꯭ꯔꯦ ꯏꯆꯤꯟꯅꯥꯎ ꯃꯌꯥꯝ꯫ ꯑꯗꯣ ꯏꯆꯤꯟꯅꯥꯎ ꯃꯌꯥꯝ ꯀꯥꯡꯒꯤ ꯆꯌꯦꯝꯒꯤ ꯈꯦꯆꯤ ꯆꯥꯕꯒꯁꯦ ꯍꯥꯎꯕꯅꯤ꯫ ꯁ꯭ꯔꯤ ꯖꯒꯅꯥꯊ ꯄ꯭ꯔꯚꯨꯅ ꯂꯥꯛꯄꯁꯤꯗ ꯉꯝꯖꯕ ꯍꯩ ꯂꯩ ꯑꯍꯥꯎ ꯑꯊꯨꯝ ꯀꯠꯆꯕ, ꯃꯣꯇꯣꯔ ꯄꯔꯦꯡ ꯀꯠꯆꯕ, ꯇꯨꯂꯁꯤ ꯄꯔꯦꯡ ꯀꯠꯆꯕ, ꯂꯩ ꯄꯔꯦꯡ ꯀꯠꯆꯕ ꯃꯍꯤ ꯌꯥꯜꯂꯤ ꯏꯆꯤꯟꯅꯥꯎ ꯃꯌꯥꯝ꯫ ꯑꯗꯨ ꯖꯒꯅꯥꯊ ꯄ꯭ꯔꯚꯨ ꯑꯃꯒꯤꯁꯨ ꯕꯂꯚꯗ꯭ꯔ ꯁꯨꯃꯤꯗ꯭ꯔꯥ ꯑꯍꯨꯝꯅ ꯃꯆꯥ ꯃꯅꯥ ꯑꯩꯈꯣꯏꯕꯨ ꯅꯥꯗꯕ ꯌꯦꯛꯇꯕ ꯄꯣꯛꯄꯤꯕ ꯑꯣꯏꯔꯁꯅꯨ꯫ ꯁ꯭ꯔꯤ ꯖꯒꯅꯥꯊ ꯃꯍꯥꯄ꯭ꯔꯚꯨꯒꯤ ꯆꯔꯣꯟꯗ ꯈꯨꯔꯨꯝꯖꯔꯤ ꯏꯆꯤꯟꯅꯥꯎ ꯃꯌꯥꯝ꯫ ꯉꯁꯤꯗꯤ ꯀꯥꯡ ꯅꯨꯃꯤꯠꯅꯤꯅ ꯃꯌꯥꯝ ꯂꯣꯏꯅ ꯀꯥꯡ ꯆꯠꯅꯔꯝꯅꯤ ꯃꯥꯟꯇꯣꯞꯇ ꯀꯣ꯫ ꯖꯒꯅꯥꯊ ꯑꯥꯔꯇꯤ ꯁꯛꯄ, ꯑꯗꯒꯤꯗꯤ ꯁꯟꯙꯥ ꯑꯥꯔꯇꯤ, ꯑꯗꯒꯤꯗꯤ ꯖꯣꯏꯗꯦꯕ ꯆꯣꯡꯕ ꯀꯥꯏꯅ ꯗꯁꯄꯇꯥ ꯂꯣꯟꯕ ꯖꯣꯏꯗꯦꯕ ꯆꯣꯡꯕꯁꯤꯗꯤ ꯑꯩꯈꯣꯏꯗꯤ ꯀꯥꯎꯕꯨ ꯀꯥꯎꯔꯦ꯫ ꯍꯥꯟꯅ ꯑꯉꯥꯡ ꯑꯣꯏꯔꯤꯉꯩꯗ ꯁꯨꯝ ꯌꯥꯎꯔꯝꯃꯤ ꯑꯍꯟꯁꯤꯡꯅ ꯑꯣꯖꯥꯁꯤꯡꯅ ꯁꯛꯄꯗ, ꯍꯧꯖꯤꯛꯇꯤ ꯀꯨꯏꯔꯦ ꯖꯣꯏꯗꯦꯕ ꯀꯥꯏꯗꯣ꯫ ꯃꯌꯥꯝ ꯀꯃꯥꯏ ꯀꯃꯥꯏ ꯇꯧꯔꯤ? ꯀꯥꯡꯒꯤ ꯉꯁꯤ ꯄ꯭ꯔꯣꯁꯥꯗꯤ ꯀꯃꯥꯏ ꯀꯃꯥꯏ ꯇꯧꯔꯤ ꯏꯆꯤꯟꯅꯥꯎ ꯃꯌꯥꯝ? ꯉꯁꯤꯗꯤ ꯊꯦꯡꯅꯅꯤ, ꯄꯨꯡ 9 ꯇꯔꯥꯒ ꯇꯥꯟꯅꯕꯅꯤ ꯖꯣꯏꯗꯦꯕ ꯆꯣꯡꯕ ꯂꯣꯏꯔꯛꯄꯗ꯫ ꯍꯧꯖꯤꯛꯇꯤ ꯖꯣꯏꯗꯦꯕ ꯆꯣꯡꯕꯒꯁꯤꯁꯨ ꯂꯩꯅꯔꯛꯇ꯭ꯔꯦ꯫ ꯑꯍꯩ ꯑꯈꯪ ꯑꯍꯩ ꯑꯣꯖꯥꯁꯤꯡ ꯂꯩꯁꯜꯂꯛꯇ꯭ꯔꯦ꯫ ꯍꯥꯟꯅꯗꯤ ꯑꯩꯈꯣꯏꯅ ꯑꯉꯥꯡ ꯑꯣꯏꯔꯤꯉꯩꯗ ꯃꯥꯟꯇꯣꯞꯇ ꯄꯨꯡ ꯌꯩꯗꯅ ꯑꯩꯈꯣꯏꯒꯤ ꯂꯩꯈꯤꯗ꯭ꯔꯕ ꯏꯙꯧ ꯃꯤꯡ ꯄꯜꯂꯕꯗ ꯏꯙꯧ ꯆꯥꯟꯗꯦꯜꯅꯒ ꯄꯨꯡ ꯌꯩꯗꯅ ꯐꯖꯅ ꯖꯣꯏꯗꯦꯕꯀ ꯆꯣꯡꯉꯝꯃꯤ꯫ ꯃꯌꯥꯝꯁꯨ ꯉꯁꯤ ꯀꯥꯡ ꯆꯠꯅꯔꯝꯒꯅꯤ ꯀꯣ꯫ ꯀꯅꯥꯒꯨꯝꯕ ꯏꯆꯤꯟꯅꯥꯎ ꯌꯨꯝ ꯂꯩꯕ ꯇꯥꯔꯒꯗꯤ ꯁꯨꯝ ꯂꯥꯏꯛ ꯃꯆꯥ ꯑꯃ ꯇꯧꯕꯤꯌꯨ, ꯁꯨꯝ ꯀꯣꯃꯦꯟ ꯇꯧꯕꯤꯔꯛꯎ꯫ ꯉꯁꯤꯗꯤ ꯕ꯭ꯔꯤꯟꯗꯥꯕꯣꯟꯗ ꯅꯕꯗꯤ ꯒꯌꯥꯗꯒ ꯀꯨꯝꯍꯩ ꯇꯥꯔꯝꯃꯗꯧꯅꯤ ꯉꯁꯤꯗꯤ꯫ ꯑꯦꯜꯕꯤ ꯊꯥꯔꯒ ꯀꯣꯜ ꯂꯥꯛꯁꯜꯂꯦ꯫ ꯏꯆꯤꯟꯅꯥꯎ ꯃꯌꯥꯝ ꯁꯞꯄꯣꯔꯠ ꯇꯧꯕꯤꯌꯨ꯫ ꯀꯅꯥ ꯀꯅꯥ ꯂꯩꯒꯦ? ꯉꯁꯤꯗꯤ ꯂꯣꯏꯅ ꯀꯥꯡ ꯆꯠꯅꯔꯝꯃꯅꯤ꯫ ꯑꯩꯅ ꯊꯥꯔꯤꯕꯁꯨ ꯃꯇꯝꯗꯤ ꯆꯥꯗꯦ, ꯑꯗꯨꯕꯨ ꯑꯩꯈꯣꯏꯒꯤ ꯂꯣꯏꯅ ꯆꯠꯅꯈ꯭ꯔꯦ ꯀꯥꯡꯒꯤ꯫ ꯑꯩꯗꯤ ꯆꯠꯇ꯭ꯔꯦ ꯉꯁꯤꯁꯦ꯫ ꯃꯌꯥꯝ ꯂꯥꯏꯛ ꯇꯧꯕꯤꯌꯨ, ꯀꯣꯃꯦꯟ ꯊꯝꯕꯤꯌꯨ ꯏꯆꯤꯟꯅꯥꯎ ꯃꯌꯥꯝ꯫ ꯈꯦꯆ꯭ꯔꯤ ꯆꯥꯒꯗꯕ ꯃꯇꯝꯗꯤ ꯉꯥꯏꯍꯥꯛ ꯋꯥꯠꯂꯤꯀꯣ꯫ ꯍꯧꯖꯤꯛ ꯀꯟꯅ ꯑꯩꯈꯣꯏꯒꯤ ꯀꯩ ꯍꯥꯏꯇꯥꯔꯦ ꯁꯟꯗꯥ ꯒꯧꯔꯤ ꯁꯛꯅꯔꯝꯈꯤꯅꯤ꯫ ꯀꯅꯥꯒꯨꯝꯕ ꯊꯦꯡꯅ ꯆꯤꯡꯕꯗꯤ ꯄꯨꯊꯣꯡꯈꯤꯔꯣꯏ, ꯂꯣꯏꯔꯝꯈꯤꯔꯣꯏ꯫ ꯑꯗꯩ ꯉꯟꯅ ꯆꯤꯡꯕ ꯀꯥꯡꯕꯨꯒꯤꯗꯤ ꯖꯒꯅꯥꯊ ꯄ꯭ꯔꯚꯨ ꯄꯨꯁꯜꯂꯝꯃꯅꯤ꯫ ꯅꯦꯠꯁꯦ ꯌꯥꯒꯗ꯭ꯔꯥ ꯍꯥꯏꯅ ꯇ꯭ꯔꯥꯏ ꯇꯧꯕ ꯌꯥꯊꯣꯛꯈ꯭ꯔꯦ꯫ ꯑꯗꯨꯒꯗꯤ ꯑꯩꯅ ꯑꯦꯜꯕꯤꯗ ꯊꯥꯔꯤꯅꯤ ꯏꯆꯤꯟꯅꯥꯎ ꯃꯌꯥꯝ ꯀꯣ꯫ ꯃꯆꯥ, ꯑꯣ ꯃꯆꯥ, ꯍꯩꯅꯧꯗꯣ ꯈꯣꯛꯂꯣ꯫ ꯍꯩꯅꯧꯗꯣ ꯈꯣꯛꯂꯣ꯫ ꯂꯩꯔꯣꯡ ꯑꯇꯣꯞꯄ ꯑꯇꯩ ꯆꯥꯝꯊꯣꯛꯑꯣ ꯍꯥꯟꯅ ꯐꯖꯅ꯫
ꯖꯒꯅꯥꯊ ꯈꯦꯆꯤ ꯆꯥꯕ ꯌꯥꯝꯅ ꯐꯩ ꯑꯁꯦꯡꯕ ꯈꯦꯆꯤꯅ ꯏꯁꯥ ꯏꯁꯥꯒꯤ ꯚꯥꯔꯤ ꯁꯪꯕꯟꯗ ꯆꯥꯏꯊꯣꯛꯄꯁꯨ ꯐꯩ ꯍꯥꯏ ꯂꯥꯏ ꯇꯤꯟꯒꯤ ꯐꯩ ꯍꯥꯏꯅꯩ ꯏꯆꯤꯟ ꯏꯅꯥꯎ ꯃꯌꯥꯝ ꯃꯁꯤꯗꯤ ꯂꯣꯏꯅ ꯃꯥꯟꯗꯣꯞꯇ ꯂꯩꯅꯔꯝꯃꯅꯤ ꯂꯣꯏꯅ ꯃꯥꯟꯇꯣꯞꯇ ꯉꯁꯤꯗꯤ ꯖꯒꯅꯥꯊꯒꯤ ꯃꯥꯟꯗꯣꯞꯇ ꯂꯣꯏ ꯂꯩꯅꯔꯝꯃꯅꯤ ꯃꯌꯥꯝ ꯂꯣꯏꯅ ꯃꯥꯟꯇꯣꯞꯇ ꯂꯩꯅꯔꯝꯃꯅꯤ ꯀꯥꯡ ꯆꯤꯡꯕꯒꯤ ꯅꯠꯇ꯭ꯔꯣ ꯉꯥꯛꯇꯪ ꯅꯦꯠ ꯅꯨꯡꯉꯥꯏꯕꯗꯨꯒ ꯁꯨꯝ ꯇ꯭ꯔꯥꯏ ꯇꯧꯕꯅꯦ ꯑꯩꯅ ꯗꯥꯛꯇꯔꯗꯒꯤ ꯍꯜꯂꯛꯄꯗ ꯕꯁ ꯁ꯭ꯇꯦꯟꯗꯒꯤꯗꯤ ꯀꯥꯡ ꯆꯤꯡꯕ ꯀꯁꯥꯔ ꯄꯂꯥꯏꯕꯨꯡꯁꯨ ꯌꯥꯝ ꯊꯨꯝꯃꯤ ꯉꯔꯥꯡ ꯕꯁ ꯁ꯭ꯇꯦꯟꯗ ꯀꯤꯂꯣ ꯑꯃ ꯂꯩꯔꯛꯄꯅꯤ ꯃꯆꯥ ꯃꯔꯨꯁꯦ ꯄꯨꯔꯣ ꯃꯔꯨ ꯃꯌꯥꯝ ꯀꯅꯥꯝ ꯂꯩꯇ꯭ꯔꯦ ꯉꯁꯤꯗꯤ ꯂꯣꯏꯅ ꯀꯥꯡ ꯆꯠꯈ꯭ꯔꯕꯅꯤꯅ ꯎꯄꯥꯏ ꯂꯩꯇ꯭ꯔꯦ ꯅꯠꯇ꯭ꯔꯣ ꯏꯆꯤꯟ ꯏꯅꯥꯎ ꯃꯌꯥꯝ
Ay isay masake arati bajrajo nand kumaro gawat braj badhu anando भोरे गावत ब्रज बधो आनंदो भी भोरे यांग दो मुंद्री बनी इमदन मुकुजिनी बदन उज्जल रसा परी खोए खाता नयन जुगोल कुमकुम विराजो अंगे सौदामी निशा भाभूषण अंगे रस परिपाती भाले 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 विराजितो श्री राधा गोविंद चामोरे बातास कोरी श्री रूप मंजूरी दशा वृंदावन आशे दुहारो माधोरी हरे कृष्णा जायते माँ कांचत्र बो जो जो श्री जगन्नाथ आरात्रि करे निरखत चरण वृंदे आपद हरे निरखत चरण वृंदे आपद हरे घना न घंता बाजे बेनु बाजरे बाजता मृदंग तालु नादो खंजुरे
नामनि दीपो दालो ज्योति जगमगे है गोगीतो आगरबती है पावन किंकरे है गोगीतो आगरबती है पावन किंकरे है इंद्रधूमो सिंधु काजे है रोहिणादो करे है इंद्रधूमो सिंधु काजे है रोहिणादो करे है माकंठ सेतु गंगा है आनंदो विभोरे सुर नार मणि गण थारे ब्रह्मा वेद उच्चरे धैनो धैनो राघवो दासो आनंदो विभोरे धैनो धैनो राघवो दासो आनंदो विभोरे आजू की करे जय जय श्री जगन्नाथ आरती करे निरखत चरणार वृंद आपद हरे जय जय श्री जगन्नाथ आरती आनंदे बोल हरि हरि बोल जय हरि है बा से मतुंगदा अखोना दशावतार लोली दशावतार से जोदे दशावतार हाइबनी दशावतार हाइ सायोन तरा उनबिरपा इबुंग सायोनदुनी आरो दशावतार से संस्कृत मरोनदनी अदो अखोनादि बेंगोली मरोन से तमहौदबनिना दो मयामना नोंगनाबिनु मैतेरोनदसु दशावतार लेरी अदो पलयो पयोदी जलदी दबान शिवेदंग बिहितो बहितो चरितम खेदं केशवदी तो मिन शरीर जय जगदीश हरे कृतिरति विपुलतरे तव तिष्ठति पृष्ठे धरण धरण कृण चक्रगस्ते केशवदी तो कुम शरीर जय जगदीश हरे बसती दशनदी शरे निकर धरण तमल गण शशिनि कलंक कलेपु नीम गण केशवदी तु शुकर रूप जय जगदी हरे तब कर कमल बरनखो नगम दलित हिरण कशिकपु तनु भंगम केशवदी तो नर हरि रूपो जय जगदीश सलेशी विक्रमण बलिमध्य बामन पनखन नित्य जन पावन केशवदी तो ब्राह्मण रूप जगदीश हरि पापोषण पयसी पयसी समत्रिभूत तो पापन केशवदी तो पति रूप जगदीश हरि वितरसी निघनित पति कर्मसी दश मुखो मूल केशवदी तो राम शरीर जय जगदी हरि बसी बबुसी विश्वदेव सनंग जलदावंग हलहति वृत्ति मिलित जमुनावन
केशवती तो हलधर रूप जगदीश हरे निंद सिजंजो विदिर हो कृत जातंग सुदहि दशित पशु जातम केशवती तो बुद्ध शरीर जय जगदी हरे मी बो के पीकु तेरालुम केशवती तो कल के शरीर जय जगदी हरे श्री জয়দেব কবেরিত মুদ্দিত মুদারম শুনো সুখদং শুভদং ববসারম কেশদেশ দশবিধ রূপ জয় জগদী হরে ꯃꯁꯤ ꯃꯌꯥꯝꯅ ꯅꯣꯡꯅꯕꯤꯒꯅꯨ ꯑꯩꯈꯣꯏ ꯁꯤꯒꯗꯤ ꯕꯂꯤ ꯑꯣꯏꯅ ꯁꯨꯝ ꯂꯣꯜꯂꯦ ꯀꯣ ꯉꯁꯤꯗꯤ ꯀꯥꯡ ꯅꯨꯃꯤꯠꯅꯤꯅ ꯃꯤꯁꯨ ꯏꯂꯩ ꯂꯩꯇ꯭ꯔꯦ ꯀꯥꯡ ꯅꯨꯃꯤꯠꯀ ꯑꯣꯏꯕꯅꯤꯅ ꯀꯥꯡ ꯅꯨꯃꯤꯠ ꯑꯣꯏꯕꯅꯤꯅ ꯃꯤꯁꯨ ꯏꯂꯩ ꯂꯩꯇꯦ ꯏꯆꯤꯟ ꯏꯅꯥꯎ ꯃꯌꯥꯝ ꯅꯦꯠ ꯌꯥꯕ꯭ꯔꯥ ꯍꯥꯏꯅ ꯁꯨꯝ ꯑꯩꯅ ꯇ꯭ꯔꯥꯏ ꯇꯧꯔꯨꯕꯅꯤ ꯀꯣꯜꯁꯤꯅ ꯃꯅꯝ ꯃꯅꯝ ꯁꯨꯝ ꯇꯧꯁꯜꯂꯛꯑꯦ ꯑꯗꯣ ꯃꯌꯥꯝ ꯉꯁꯤꯗꯤ ꯃꯤꯁꯨ ꯂꯩꯇꯦ ꯑꯩꯁꯨ ꯁ꯭ꯋꯥꯏꯗ ꯁꯨꯝ ꯂꯩꯁꯜꯂꯒꯦ ꯃꯤ ꯃꯔꯤ ꯈꯛꯇ ꯂꯥꯛꯑꯝꯃꯤ ꯉꯁꯤꯗꯤ ꯀꯥꯡ ꯃꯤꯁꯨ ꯂꯥꯛꯇ꯭ꯔꯦ ꯂꯣꯏꯅ ꯃꯥꯟꯗꯣꯞꯇ ꯆꯠꯅꯔꯝꯃꯅꯤ ꯑꯩꯗꯤ ꯆꯠꯇ꯭ꯔꯦ ꯍꯛꯆꯥꯡꯁꯦ ꯅꯨꯡꯉꯥꯏꯇꯗꯅ ꯃꯌꯥꯝ ꯉꯥꯛꯇꯪ ꯑꯣꯏꯔꯁꯨ ꯁꯞꯄꯣꯔꯠ ꯇꯧꯕꯒꯤꯗꯃꯛꯇ ꯃꯌꯥꯝꯕꯨ ꯊꯥꯒꯠꯆꯔꯤ ꯅꯤꯡꯊꯦꯝ ꯋꯥꯎ ꯅꯤꯡꯊꯦꯝ ꯅꯨꯡꯁꯤꯗ ꯏꯅꯥꯎ ꯀꯨꯏꯔꯦꯗ ꯇꯥꯃꯣꯅ ꯑꯦꯜꯕꯤ ꯈꯨꯗꯤꯡꯒꯤ ꯏꯅꯥꯎ ꯀꯧꯕꯗ ꯇꯥꯃꯣꯗꯤ ꯋꯥꯔꯦ ꯇꯥꯃꯣ ꯅꯥꯔꯕꯣ ꯍꯛꯆꯥꯡ ꯉꯝꯗꯦ ꯅꯤꯡꯊꯦꯝ ꯅꯨꯃꯤꯠ ꯃꯔꯤ ꯃꯉꯥ ꯁꯨꯔꯦ ꯁꯤ ꯆꯠꯇꯕ ꯏꯁꯥꯁꯦ ꯋꯥ ꯃꯥꯜꯂꯤ ꯏꯁꯥ ꯄꯣꯊꯥꯒ ꯇꯥꯈ꯭ꯔꯅꯤ ꯍꯣꯏ ꯏꯇꯩꯃ ꯁꯨꯝ ꯀꯥꯡ ꯅꯨꯃꯤꯠꯅ ꯅꯨꯡꯉꯥꯏꯇꯅ ꯁꯨꯝ ꯁꯛꯏꯃꯤꯗ ꯏꯃꯥ ꯍꯣꯏ ꯑꯩꯈꯣꯏ ꯃꯧ ꯍꯣꯏ ꯂꯣꯏ ꯆꯠꯈ꯭ꯔꯦ ꯀꯥꯡ ꯅꯨꯃꯤꯠꯅ ꯁꯨꯝ ꯁꯛꯏꯃꯤ ꯅꯤꯡꯊꯦꯝ ꯂꯥꯏꯔꯤꯛ ꯇꯧꯗ꯭ꯔꯣ ꯍꯛꯆꯥꯡ ꯅꯨꯡꯉꯥꯏꯇꯅ ꯉꯁꯤ ꯆꯠꯂꯨꯔꯦ ꯗꯥꯛꯇꯔꯗ ꯉꯔꯥꯡꯁꯨ ꯆꯠꯂꯤ ꯅꯍꯥꯟꯁꯨ ꯆꯠꯂꯤ ꯑꯩꯅ ꯑꯗꯨꯝ ꯐꯝꯕ ꯇꯟꯅ ꯁꯨꯝ ꯑꯦꯜꯕꯤ ꯃꯇꯦꯛ ꯑꯃ ꯊꯥꯔꯒ ꯏꯁꯩ ꯃꯇꯦꯛ ꯑꯃ ꯁꯛꯏꯃꯤꯗ ꯍꯩꯕ ꯍꯩꯇꯕ ꯅꯤꯡꯊꯦꯝ ꯂꯥꯏꯔꯤꯛ ꯇꯧꯗ꯭ꯔꯣ ꯑꯇꯣꯞꯄ ꯑꯦꯜꯕꯤ ꯌꯥꯝ ꯆꯠꯂꯦ ꯇꯥꯔꯤ ꯇꯥꯃꯣꯅ ꯇꯥꯃꯣꯒꯤ ꯑꯦꯜꯕꯤꯗꯗꯤ ꯂꯥꯛꯇ꯭ꯔꯦ ꯀꯔꯤ ꯅꯨꯡꯉꯥꯏꯇꯕ ꯂꯩꯕ
इनाव तामोना सोलिबा इनाव थेम लाक्ट्रे इनाव थेमबु थोइबा ngomचा खांगौदन नुंगाइ तो लेथ्रक पाइता कार थिनबिरागा लोगो जुम डॉक्टर चले ngarang su se haidoi ngasi su program isai chatre hayeng su isai lei khangde chapang ngamoda tamo nanaudi ana yek jaude Sri Krishna pandagi hoy hoy nada jekte ba sona Sri Govindana Manipur माने पापु कॉम्बिसी विजय गोविंद थुजान भी हो इसनो लाइन तो बाई बुंगना थुजान भी हो इसनो इनाबु तामोना एलबी खुदिंगे हंगेनी नांग थेमदो आइना नंदी कांग चिंग बचत्रबो निंथे कोइते मेरे जिता कांग चत्रबो ngasi abungodi थोबी ला मचा थोबी ला मारे मिला लाके दन थेम तामोगी बिदा तामो सिमी चतबनिना ने लुंगाइ तबन एलबी थादे ngang hang LB thai pung tara makhage tuda ngsi di sei kang chatra mina labo kiji de kagi sei tari oh chatra bo abungo nang jote chatra bo mantopta sigi kyam sem ka tamu chai thongna ba ingonungda oh oh ओजासे ngasi kainom taure kaidore tema ai ku di jami jaman turi o prem shiva di ho more Shri Chu Rone Sarona Ai Kuti Jami
오네 사로 오나 이마마 프런소 브라우니 소리 미나무 다시 로 리쇼 बेंदौ नेट जादे बेंदौ कांग चत्रो नेट जादे नेट जाब्रा ट्राई तौरुबनी कोई बेंदौ ताब्रो कोई निंगथियम लामी ngasidi oh sibe ngasidi niंगथियम लामे कांग चिंगद्रो बेंदौ गिया बेंदौ कांग चिंगद्रो ngasi चिंजये इशु नुपा नाबसे बेंदौ उबदा फरबा खंद्रे masu hojang kayam kanang ngamdrege बेंदौ सुम काबो
Kabong ni Bendo. Sinipan abis se Bendo ubada faraba khangdre. Bendo ubada khá nungaire. Bendo lakpada khá nungaire Bendo. Bendo kang chingbra ba. Jai Jai Jagannath, Jai Jai Jagannath Milava Kheci ngao đi Kheci cha ba hao bara moroku orang mayam sing banina ba loi ra baro mo kaya ba sina pele he hai